You may use your mobile phones now. ꯍꯥꯏ ꯃꯌꯥꯝ, ꯃꯌꯥꯝ ꯉꯁꯤ ꯑꯩꯒꯤ ꯚꯤꯗꯤꯑꯣꯁꯦ ꯁꯔꯄ꯭ꯔꯥꯏꯖꯀꯤ ꯚꯤꯗꯤꯑꯣ ꯑꯣꯏꯗꯣꯏꯅꯤ ꯃꯌꯥꯝ꯫ ꯑꯗꯣ ꯍꯧꯖꯤꯛꯁꯦ ꯑꯩꯁꯦ ꯄꯨꯡ ꯀꯌꯥꯗ ꯚꯤꯗꯤꯑꯣ ꯁꯨꯠ ꯇꯧꯔꯤꯅꯣ ꯃꯌꯥꯝ ꯑꯝꯇ ꯌꯦꯡꯃꯤꯟꯅꯁꯤ꯫ 1:55꯫ ꯍꯧꯖꯤꯛꯁꯦ ꯑꯍꯤꯡꯅꯦꯕꯀꯣ, ꯄꯨꯡ 2 ꯇꯥꯗꯣꯔꯦꯕ, 1:55 ꯇꯥꯔꯦ꯫ ꯑꯗꯣ ꯏꯆꯥ ꯑꯅꯤ ꯇꯨꯝꯈ꯭ꯔꯦ, ꯑꯩꯁꯨ ꯗ꯭ꯔꯦꯁꯀꯁꯦ ꯍꯣꯡꯗ꯭ꯔꯦꯕ, ꯀꯣꯏꯕ ꯆꯠꯂꯨꯕꯗꯒꯤꯅꯦ꯫ ꯀꯣꯏꯔꯨꯕꯗꯒꯤ ꯍꯜꯂꯛꯑꯒ ꯑꯩꯈꯣꯏ ꯑꯦꯒ ꯔꯣꯜꯗꯣ ꯆꯥꯔꯦ꯫ ꯑꯦꯒ ꯔꯣꯜꯗꯣ ꯆꯥꯕ ꯂꯣꯏꯕꯒ ꯂꯣꯏꯔꯒ ꯃꯌꯥꯝ ꯑꯁꯤꯒꯤ ꯍꯦꯛ ꯃꯃꯥꯡ ꯊꯪꯕ ꯚꯤꯗꯤꯑꯣꯗꯣ ꯑꯗꯨꯒꯤ ꯏꯗꯤꯇꯤꯡ ꯑꯩꯅ ꯇꯧꯈ꯭ꯔꯦꯕꯀꯣ꯫ ꯑꯗꯨ ꯂꯣꯏꯕꯒ ꯆꯥꯛ ꯆꯥꯔꯦ꯫ ꯆꯥꯛ ꯆꯥ ꯂꯣꯏꯔꯛꯄꯗ ꯑꯗꯨꯝ ꯈꯔ ꯈꯔ ꯂꯣꯏꯁꯤꯟꯕ ꯍꯧꯒꯠꯂꯦꯕꯀꯣ꯫ ꯑꯗꯣ ꯏꯆꯥ ꯑꯅꯤꯁꯦ ꯇꯨꯝꯍꯟꯈ꯭ꯔꯦ꯫ ꯃꯣꯏ ꯑꯅꯤꯁꯦ ꯇꯨꯝꯍꯟꯗ꯭ꯔꯗꯤ ꯌꯥꯝꯅ ꯆꯣꯡꯉꯦ ꯍꯥꯏꯅꯅꯦ꯫ ꯑꯗꯣ ꯏꯆꯥ ꯑꯅꯤꯁꯦ ꯇꯨꯝꯍꯟꯈ꯭ꯔꯦ꯫ ꯑꯩꯁꯨ ꯉꯥꯏꯍꯥꯛ ꯉꯥꯏꯍꯥꯛꯇ ꯑꯗꯨꯝ ꯍꯤꯞꯊꯍꯧꯔꯦꯕ꯫ ꯆꯠꯀꯗꯕ ꯑꯃ ꯂꯩꯔꯕꯅꯤꯅ ꯇꯨꯝꯕ ꯌꯥꯗ꯭ꯔꯦꯕ꯫ ꯑꯗꯩꯗꯤ ꯑꯦꯝꯅꯁꯨ ꯑꯩ ꯆꯠꯊꯣꯛꯀꯗꯕ ꯑꯣꯏꯔꯗꯤ ꯑꯗꯨꯝ ꯇꯨꯝꯕ ꯌꯥꯗꯕꯒ, ꯑꯗꯩꯗꯤ ꯃꯄꯥꯁꯨ ꯂꯩꯇꯕꯅꯤꯅ ꯑꯩ ꯃꯊꯛꯇꯅꯤꯗꯣ꯫ ꯑꯗꯨꯝ ꯍꯥꯏꯅꯗ꯭ꯔꯅꯦ, ꯑꯍꯟ ꯂꯩꯕ ꯍꯥꯏꯁꯦ ꯀꯌꯥꯝ ꯑꯩꯈꯣꯏꯗ ꯄ꯭ꯔꯣꯇꯦꯛ ꯑꯣꯏꯒꯦ ꯍꯥꯏꯗꯣ꯫ ꯑꯗꯨꯝ ꯑꯩꯈꯣꯏ ꯃꯄꯥ ꯂꯩꯔꯝꯃꯗꯤ ꯁꯨꯝ ꯑꯩ ꯁꯨꯝ ꯈꯟꯗꯣꯛꯄ ꯌꯥꯏꯑꯕ꯫ ꯍꯧꯖꯤꯛꯇꯤ ꯑꯩ ꯃꯊꯛꯇꯅꯤꯅ ꯂꯣꯏꯅ ꯑꯩꯅ ꯈꯤꯇꯪ ꯁꯣꯏꯕꯗ ꯀꯩꯅꯣ ꯇꯧꯗꯣꯏꯅꯦꯕ꯫ ꯑꯗꯨꯅ ꯇꯨꯝꯕꯁꯨ ꯌꯥꯗ꯭ꯔꯦ꯫ ꯑꯗꯨꯝ ꯆꯠꯂꯝꯗꯥꯏꯒꯤꯁꯨ ꯑꯣꯏꯕꯗꯨꯅꯅꯦ꯫ ꯑꯗꯣ ꯃꯌꯥꯝ, ꯑꯩꯁꯦ ꯌꯨꯝ ꯆꯠꯇꯣꯏꯅꯤ ꯃꯌꯥꯝ꯫ ꯑꯩꯈꯣꯏ ꯃꯄꯥꯁꯨ ꯑꯥꯗ ꯂꯩꯔꯦ꯫ ꯃꯌꯥꯝꯒꯤ ꯅꯤꯉꯣꯜ ꯆꯥꯛꯀꯧꯕꯒꯤ ꯃꯌꯥꯝ ꯎꯅꯔꯒꯅꯦ, ꯑꯩꯁꯨ ꯆꯠꯅꯤꯡꯕꯅ ꯂꯣꯏꯔꯦꯕ꯫ ꯑꯗꯨꯅ ꯗꯦꯠ 19ꯗ ꯑꯩꯈꯣꯏꯁꯨ ꯇꯤꯀꯦꯠ ꯂꯧꯕꯅꯦꯕ꯫ ꯑꯩꯅ ꯑꯩꯒꯤ ꯚꯤꯗꯤꯑꯣꯗ ꯌꯥꯝ ꯍꯥꯏꯗꯣꯛꯅꯤꯡꯉꯦꯕ, ꯑꯩꯁꯨ ꯆꯠꯇꯣꯔꯦ ꯍꯥꯏꯅꯅꯦ꯫ ꯑꯗꯨꯏꯁꯨ ꯑꯩ ꯑꯗꯨꯝ ꯐꯥꯖꯤꯟꯅ ꯊꯝꯃꯦꯕ, ꯁꯔꯄ꯭ꯔꯥꯏꯖ ꯑꯣꯏꯅꯕꯒꯤ ꯍꯥꯏꯅ꯫ ꯑꯗꯨꯅꯤ ꯃꯌꯥꯝ, ꯑꯗꯣ ꯍꯧꯖꯤꯛ ꯑꯩꯁꯦ ꯑꯉꯥꯡ ꯑꯅꯤꯁꯦ ꯇꯨꯝꯍꯟꯈ꯭ꯔꯒ ꯑꯩꯅ ꯄꯦꯛ ꯇꯧꯈꯠꯄ ꯍꯧꯕꯅꯦꯕ꯫ ꯑꯗꯣ ꯁꯤꯗ ꯂꯩꯔꯦ ꯃꯌꯥꯝ, ꯑꯩ ꯄꯦꯛ ꯇꯧꯔꯝꯃꯤꯅꯤ ꯍꯧꯖꯤꯛ꯫ ꯑꯗꯨꯒꯅꯦ, ꯑꯁꯤꯒꯤ ꯕꯦꯒꯁꯦ ꯑꯩꯅ ꯄꯨꯒꯦ ꯍꯥꯏꯅ ꯇꯧꯕꯅꯦꯕꯀꯣ꯫ ꯑꯁꯤꯒꯗ ꯂꯣꯏꯅ ꯐꯤꯁꯦ ꯍꯥꯞꯆꯜꯂꯨꯔꯒꯅꯦ, ꯆꯟꯗ꯭ꯔꯦꯕ ꯐꯤꯁꯦ꯫ ꯑꯉꯥꯡꯒꯤ ꯐꯤꯅꯤꯅ, ꯐꯤ ꯌꯥꯎꯕꯅꯤꯅꯅꯦ, ꯑꯗꯨꯝ ꯁꯨꯝ ꯑꯃꯁꯨ ꯊꯣꯛꯂꯛꯑꯦ, ꯑꯃꯁꯨ ꯊꯣꯛꯂꯛꯑꯦ, ꯑꯃꯁꯨ ꯊꯣꯛꯂꯛꯑꯦ꯫ ꯑꯁꯤꯗꯁꯨ ꯆꯟꯗꯔꯦ꯫ ꯑꯗꯨꯒ ꯁꯤꯁꯨ ꯑꯩ ꯍꯦꯟ ꯕꯦꯒ ꯑꯣꯏꯅ ꯆꯠꯇꯣꯏꯅꯦꯕ꯫ ꯑꯗꯣ ꯑꯁꯤꯗꯁꯨ ꯑꯩ ꯐꯤꯁꯦ ꯍꯥꯞꯄꯅꯦ, ꯑꯗꯣ ꯆꯟꯗꯔꯦ꯫ ꯑꯗꯨꯅ ꯑꯁꯤ ꯕꯦꯒꯁꯦ ꯑꯣꯏꯅ ꯑꯀꯣꯟꯕꯗ ꯁꯪꯗꯣꯛꯑꯦꯕ꯫ ꯑꯩꯁꯦ ꯑꯅꯤꯔꯛ ꯊꯕꯛꯅꯦ ꯇꯧꯔꯤꯁꯦ꯫ ꯑꯗꯣ ꯑꯁꯤꯗꯒꯤ ꯐꯤꯔꯣꯟꯒꯤ, ꯁꯤꯗ ꯂꯩꯔꯝꯕ ꯐꯤꯔꯣꯟꯗꯨꯅ ꯑꯃꯨꯛ ꯁꯤꯗ ꯍꯥꯞꯆꯜꯂꯦ꯫ ꯑꯃꯨꯛ ꯂꯧꯊꯣꯛꯀ ꯂꯧꯁꯤꯟꯒ ꯇꯧꯔꯦꯕ꯫ ꯑꯗꯣ ꯍꯧꯖꯤꯛ ꯑꯁꯤꯕꯨꯗꯤ ꯂꯣꯏꯔꯦꯕꯀꯣ, ꯄꯦꯀꯤꯡ ꯇꯧꯕ꯫ ꯑꯗꯣ ꯑꯁꯨꯃꯥꯏꯅ ꯁꯤꯒꯗ ꯑꯗꯨꯒ ꯍꯧꯖꯤꯛ ꯑꯩꯈꯣꯏꯒꯤ ꯉꯔꯥꯡ ꯅꯣꯡ ꯆꯨꯕꯅꯤꯅꯅꯦ ꯐꯤ ꯀꯪꯗꯅ ꯂꯩꯕ꯫ ꯑꯗꯨꯅ ꯄꯔꯨꯒꯤ ꯑꯩꯈꯣꯏꯒꯤ ꯒꯦꯟꯖꯤ ꯁꯤꯒꯨꯝꯕꯒꯁꯦ ꯑꯁꯤ ꯍꯥꯞꯇ꯭ꯔꯤꯑꯕ꯫ ꯑꯁꯤꯁꯦ ꯍꯧꯖꯤꯛ ꯍꯥꯞꯇꯣꯏꯅꯦ꯫ ꯑꯗꯣ ꯈꯣꯡꯒ꯭ꯔꯥꯎꯁꯤꯗꯤꯅꯦ, ꯁꯤꯝꯗꯤꯅꯦ ꯑꯁꯤꯗ ꯍꯥꯞꯄꯒꯦ꯫ ꯄꯔꯨꯒꯤ ꯈꯣꯡꯒ꯭ꯔꯥꯎ ꯑꯃ, ꯑꯗꯩ ꯈꯣꯡꯒ꯭ꯔꯥꯎ ꯑꯃ, ꯒꯦꯟꯖꯤ ꯑꯃ, ꯐꯨꯔꯤꯠ ꯑꯃ ꯑꯦꯛꯁꯇ꯭ꯔꯥꯗꯤꯅꯦ ꯍꯦꯟ ꯕꯦꯒꯇ ꯆꯠꯀꯅꯦꯕ꯫ ꯑꯩꯈꯣꯏ ꯄꯔꯨꯁꯤ ꯑꯦꯌꯥꯔꯄꯣꯔꯠꯇ ꯆꯠꯄ ꯈꯨꯗꯤꯡ ꯃꯁꯤ ꯃꯈꯣꯡ ꯃꯊꯤ ꯐꯥꯏꯒꯜꯂꯦꯕ꯫ ꯃꯈꯣꯡ ꯍꯥꯝꯒꯜꯂꯦꯕꯀꯣ꯫ ꯑꯗꯨꯅ ꯑꯁꯤꯁꯦ ꯈꯣꯡꯒ꯭ꯔꯥꯎꯁꯦ ꯑꯦꯛꯁꯇ꯭ꯔꯥ ꯍꯥꯞꯄꯒꯦ, ꯑꯗꯨꯒ ꯑꯇꯩꯁꯤꯡꯁꯤꯅ ꯑꯁꯤꯗ ꯍꯥꯞꯆꯤꯟꯈ꯭ꯔꯅꯤ꯫ ꯑꯋꯥꯠꯄ ꯐꯤꯔꯣꯜꯁꯤꯡꯁꯨ ꯍꯥꯞꯄ ꯂꯣꯏꯔꯦ꯫ ꯑꯗꯨꯒꯅꯦ, ꯑꯗꯨꯒ ꯑꯁꯤꯁꯦ ꯅꯍꯥꯟ ꯑꯩꯅꯅꯦ ꯕꯣꯔꯥ ꯁꯝꯖꯟꯅ ꯇꯨꯕꯗꯣ, ꯑꯗꯨꯗꯣ ꯌꯨꯝꯗ, ꯍꯥꯏꯗꯤ ꯍꯧꯖꯤꯛꯇꯤ ꯐꯧ ꯈꯥꯎꯒꯠꯂꯛꯄ ꯃꯇꯝ ꯌꯧꯔꯕꯅꯤꯅꯅꯦ, ꯏꯀꯨꯕꯣꯛꯅ ꯄꯨꯔꯒ ꯂꯥꯛꯑꯣ ꯍꯥꯏꯅ ꯍꯥꯏꯌꯦꯕꯀꯣ꯫ ꯑꯗꯣ ꯄꯨꯔꯒꯅꯤ꯫ ꯑꯁꯤ ꯈꯇꯪꯗꯤ ꯁꯨꯝ ꯑꯗꯨꯝ ꯅꯝꯁꯜꯂꯒ ꯑꯗꯨꯝ ꯄꯨꯈ꯭ꯔꯅꯦꯕ꯫ ꯑꯁꯤꯝꯁꯨ ꯍꯥꯞꯆꯜꯂꯦ꯫ ꯍꯧꯖꯤꯛ ꯁꯤꯗ ꯄꯣꯠ ꯍꯥꯞꯄ ꯂꯣꯏꯔꯦ, ꯈꯨꯝꯖꯤꯜꯂꯒꯦ꯫ ꯑꯁꯤ ꯂꯪ ꯀꯤꯁꯜꯂꯤꯁꯦ ꯑꯃꯨꯛ ꯑꯩꯅꯅꯦ, ꯌꯨꯝ ꯆꯠꯄ ꯈꯨꯗꯤꯡꯒꯤ ꯁꯨꯝ ꯑꯗꯨꯝ ꯁꯤꯒꯨꯝꯕ ꯀꯂꯔꯒꯤ ꯕꯦꯒ ꯆꯞ ꯆꯞ ꯃꯥꯟꯅꯕꯁꯨ ꯑꯗꯨꯝ ꯂꯥꯛꯏꯅꯀꯣ꯫ ꯑꯗꯣ ꯈꯪꯕ ꯉꯝꯗꯦ ꯍꯥꯏꯅ ꯑꯩꯅ ꯁꯤ ꯀꯤꯁꯜꯂꯤꯕ꯫ ꯑꯩꯈꯣꯏ ꯃꯄꯥꯅ ꯁꯥꯎꯔꯤꯕ, "ꯅꯁꯥꯒꯤ ꯕꯦꯒꯄꯨ ꯀꯩꯒꯤ ꯈꯪꯉꯣꯏꯗꯣꯏꯅꯣ?" ꯍꯥꯏꯌꯦ꯫ ꯑꯗꯨꯏꯁꯨ ꯑꯩꯅ ꯁꯣꯏꯗꯕꯒꯤ ꯍꯥꯏꯅ ꯑꯗꯨꯝ ꯀꯤꯁꯟꯕꯅꯦꯕ ꯁꯤꯁꯦꯅꯦ꯫ ꯑꯗꯨꯒ ꯍꯧꯖꯤꯛꯁꯦ ꯂꯣꯛ ꯇꯧꯁꯜꯂꯅꯤ꯫ ꯑꯁꯤꯒꯗꯅꯦ ꯂꯣꯛ ꯄꯥꯜꯂꯦꯕ꯫ ꯁꯦ ꯎꯜꯇꯥ ꯄꯨꯜꯇꯥ ꯑꯣꯏꯅ ꯀꯩꯅꯣ ꯇꯧꯈ꯭ꯔꯦ꯫ ꯁꯦ ꯂꯣꯛ ꯇꯧꯁꯜꯂꯦ ꯍꯧꯖꯤꯛ꯫ ꯑꯗꯨꯒ ꯑꯁꯤꯒꯗꯅ ꯑꯁꯤ ꯄꯔꯨꯒꯤ ꯐꯤꯁꯦ ꯑꯦꯛꯁꯇ꯭ꯔꯥ ꯍꯥꯞꯇ ꯌꯥꯗꯦꯕ, ꯑꯉꯥꯡꯅꯤꯅ꯫ ꯑꯁꯤꯗ ꯍꯥꯞꯆꯜꯂꯒꯦ꯫ ꯑꯗꯨꯒ ꯑꯁꯤꯒꯤ ꯀꯤꯁꯤꯅ ꯑꯩꯒꯤ ꯄꯔꯁꯇ ꯍꯥꯞꯆꯜꯂꯒ ꯊꯝꯈ꯭ꯔꯒꯦ꯫ ꯑꯁꯤ ꯕꯦꯒꯁꯦ ꯄꯨꯔꯔꯣꯏꯗꯕꯅꯤꯅ ꯁꯤꯗ ꯊꯝꯖꯤꯜꯂꯝꯃꯅꯤ꯫ ꯑꯗꯨꯒ ꯃꯌꯥꯝ ꯑꯁꯤꯒꯗꯅꯦ, ꯁꯤꯗꯅ ꯑꯩꯒꯤ ꯁꯅꯥ ꯌꯥꯎꯔꯤꯑꯕ, ꯑꯗꯨꯅ ꯑꯁꯤꯁꯦ ꯍꯦꯟ ꯕꯦꯒ ꯑꯩꯈꯣꯏꯒ ꯂꯣꯏꯅꯅ ꯆꯠꯇꯣꯏ ꯕꯦꯒꯁꯤꯗ ꯑꯗꯨꯝ ꯍꯥꯞꯆꯜꯂꯅꯤ ꯑꯁꯤꯒꯗ꯫ ꯑꯗꯣ ꯄꯦꯀꯤꯡ ꯇꯧꯕꯗꯤ ꯂꯣꯏꯔꯦ ꯃꯌꯥꯝ꯫ ꯑꯩ ꯃꯤꯠꯁꯦ ꯉꯁꯥꯏ ꯉꯥꯡ ꯌꯨꯡ ꯇꯨꯝꯅꯤꯡꯉꯦꯕ꯫ ꯅꯍꯥꯟꯗꯒꯤ ꯑꯗꯨꯝ ꯗꯦꯠ 19ꯗꯒꯤ ꯈꯪꯉꯛꯄꯩ ꯃꯇꯨꯡꯗꯒꯤꯅꯦ, ꯑꯋꯥꯠꯄ ꯑꯃꯃꯝ ꯑꯗꯨꯝ ꯊꯣꯛꯂꯛꯄ ꯑꯗꯨꯃꯥꯏꯅ ꯇꯧꯋꯦꯕ꯫ ꯕꯖꯥꯔ ꯆꯦꯟꯊꯣꯛꯀ ꯆꯦꯟꯁꯤꯟꯒ ꯈꯔꯗꯤ ꯋꯥꯔꯦ ꯍꯟꯗꯛꯁꯦ꯫ ꯆꯠꯇꯣꯏꯅꯤꯅ ꯌꯨꯝꯗ ꯄꯨꯊꯣꯛ ꯄꯨꯁꯤꯟꯒꯤ ꯄꯣꯠ ꯆꯩꯁꯤꯡꯗꯣ ꯑꯁꯨꯝ ꯕꯖꯥꯔ ꯆꯠꯀꯅꯤ, ꯑꯃꯃꯨꯛ ꯍꯦꯛ ꯆꯤꯊꯍꯧꯒꯅꯤ, ꯕꯖꯥꯔ ꯑꯃꯨꯛ ꯆꯠꯀꯅꯤ, ꯑꯃꯨꯛ ꯑꯃꯃꯨꯛ ꯆꯤꯊꯍꯧꯒꯅꯤ, ꯃꯣꯡ ꯃꯣꯡ ꯑꯗꯨꯝ ꯊꯣꯛꯂꯛꯑꯦꯕ꯫ ꯑꯗꯣ ꯃꯌꯥꯝ, ꯑꯩ ꯄꯦꯛꯇꯤ ꯇꯧꯕ ꯂꯣꯏꯔꯦ꯫ ꯍꯧꯖꯤꯛ ꯑꯩ ꯃꯥꯏ ꯃꯤꯠꯀꯁꯦ ꯇꯥꯊꯣꯛꯇꯣꯏꯅꯦꯕ꯫ ꯑꯉꯥꯡ ꯃꯣꯏ ꯇꯨꯝꯃꯤꯉꯩꯗ ꯑꯩ ꯍꯥꯟꯅ ꯂꯣꯏꯁꯤꯟꯕꯅ ꯐꯩ꯫ ꯑꯗꯣ ꯃꯥꯏ ꯃꯤꯠꯀꯁꯦ ꯑꯃꯐꯥꯎ ꯇꯥꯗ꯭ꯔꯤꯕꯅꯤ꯫ ꯍꯧꯖꯤꯛ ꯑꯩꯈꯣꯏꯒꯤ ꯐ꯭ꯂꯥꯏꯠꯁꯦ 5:50ꯗꯅꯦꯕ꯫ ꯑꯗꯨꯅ ꯍꯧꯖꯤꯛ ꯕꯥꯔ ꯕꯥꯔ ꯃꯦꯁꯦꯖ ꯂꯥꯛꯑꯦ꯫ ꯄꯨꯡ 2 ꯃꯃꯥꯡꯗ ꯆꯦꯀꯤꯡꯒꯤ ꯂꯥꯛꯎ ꯍꯥꯏꯅꯅꯦ ꯃꯦꯁꯦꯖ ꯕꯥꯔ ꯕꯥꯔ ꯂꯥꯛꯑꯦ꯫ ꯑꯗꯨꯅ ꯈꯔꯗꯤ ꯉꯟꯅ ꯊꯣꯛꯑꯅꯤ꯫ ꯑꯗꯨꯝ ꯑꯉꯥꯡꯁꯨ ꯌꯥꯎꯕꯅꯤꯅ ꯉꯥꯛꯇꯪ ꯉꯥꯏꯅꯔꯨꯕꯅ ꯐꯅꯦꯕ꯫ ꯑꯗꯨꯁꯨ ꯍꯧꯖꯤꯛꯁꯦ ꯄꯨꯡ 2 ꯈꯔ ꯍꯦꯜꯂꯦ꯫ ꯇꯞ ꯇꯞꯅ ꯑꯗꯨꯝ ꯂꯣꯏꯁꯤꯜꯂꯛꯄꯗ, ꯑꯗꯨꯒ 4 ꯇꯥꯅꯤꯡ ꯇꯃꯥꯡ ꯑꯗꯨꯏ ꯃꯇꯝꯗꯨꯒꯗ ꯀꯩꯅꯣ ꯇꯧꯔꯅꯦꯕ, ꯀꯦꯕ ꯕꯨꯛ ꯇꯧꯔꯅꯤ꯫ ꯑꯗꯣ ꯑꯩ ꯍꯥꯟꯅ ꯏꯔꯨꯊꯣꯛ ꯃꯥꯏꯊꯗꯅꯅꯦ ꯂꯣꯏꯁꯤꯜꯂꯨꯒꯅꯦꯕ꯫ ꯀꯩꯒꯤꯅꯣ ꯍꯥꯏꯗꯤ ꯅꯣꯡꯉꯥꯜꯂꯛꯄ ꯑꯗꯨꯝ ꯌꯨꯝ ꯌꯧꯔꯅꯤ꯫ ꯌꯨꯝ ꯌꯧꯕꯒ ꯑꯩꯁꯦ ꯍꯌꯦꯡꯅꯤ ꯅꯤꯉꯣꯜ ꯆꯥꯛꯀꯧꯕꯁꯦꯀꯣ꯫ ꯍꯌꯦꯡꯅꯦꯕ ꯅꯤꯉꯣꯜ ꯆꯥꯛꯀꯧꯕꯁꯦ꯫ ꯑꯗꯨꯏꯁꯨ ꯊꯔꯁꯗꯦꯅꯤꯅ ꯍꯌꯦꯡꯕꯨꯗꯤ ꯀꯧꯗ꯭ꯔꯦ, ꯍꯪꯆꯤꯠ ꯀꯧꯔꯤꯅꯦꯕ꯫ ꯆꯥꯛꯀꯧꯗꯣꯏꯕꯅꯦ, ꯍꯪꯆꯤꯠ ꯆꯥꯛꯀꯧꯕꯅꯦ꯫ ꯑꯗꯨꯅ ꯑꯗꯣ ꯑꯩꯒꯤ ꯐꯤꯁꯨ ꯑꯗꯣ ꯁꯤꯗꯒꯤ ꯆꯠꯈꯤꯕꯒ ꯑꯃꯨꯛ ꯌꯨꯝꯗ ꯊꯨꯡꯕꯒ ꯑꯃꯨꯛ ꯐꯤ ꯂꯩꯕ ꯆꯠꯇꯣꯏꯅꯤ꯫ ꯃꯇꯝꯁꯦ ꯌꯥꯝꯅ ꯀꯩꯅꯣ ꯇꯧꯅꯅꯦꯕ꯫ ꯑꯗꯨꯅ ꯁꯤꯗꯒꯤ ꯂꯣꯏ ꯂꯣꯏꯁꯤꯜꯂ ꯆꯠꯇꯣꯏꯅꯤ꯫ ꯑꯗꯣ ꯋꯥꯕꯅꯗꯤ ꯂꯣꯏꯔꯅꯤ꯫ ꯑꯩꯁꯦ ꯇꯨꯝꯅꯤꯡꯕꯅꯗꯤ ꯂꯣꯏꯌꯦꯕ꯫ ꯑꯗꯣ ꯇꯨꯝꯕꯗꯤ ꯌꯥꯔꯣꯏꯕ, ꯇꯨꯝꯅꯤꯡꯉꯁꯨ ꯇꯨꯝꯕ ꯌꯥꯔꯣꯏꯕ꯫ ꯑꯗꯨꯝ ꯃꯤꯠꯇ ꯑꯗꯨꯝ ꯈꯪꯕ ꯉꯝꯃꯝꯒꯅꯦꯕ ꯉꯁꯥꯏ ꯉꯥꯡꯉꯤꯁꯤꯅꯦ꯫ ꯑꯩꯈꯣꯏ ꯃꯄꯥꯅ ꯃꯦꯁꯦꯖ ꯊꯥꯔꯛꯏꯕ, ꯑꯉꯥꯡ ꯑꯅꯤꯒꯤ IDꯁꯨ ꯍꯥꯞꯄꯣ ꯍꯥꯏꯅ ꯇꯧꯔꯛꯑꯦꯕꯀꯣ꯫ ꯑꯗꯣ ꯑꯉꯥꯡ ꯑꯅꯤꯒꯤ IDꯁꯦ ꯑꯍꯟꯒꯤꯗꯤ ꯁ꯭ꯀꯨꯜꯒꯤ ꯑꯗꯨꯝ, ꯀꯩꯅꯣ, ꯁ꯭ꯀꯨꯜꯒꯤ IDꯗꯨꯅ ꯌꯥꯅꯦꯕ꯫ ꯑꯗꯨꯒ ꯄꯤꯇ꯭ꯔꯨꯁꯤꯒꯤ ꯕꯥꯔꯊ ꯁꯥꯔꯇꯤꯐꯤꯀꯦꯠ ꯂꯧꯊꯣꯛꯇꯕ ꯌꯥꯔꯣꯏ꯫ ꯑꯉꯥꯡ ꯑꯅꯤꯒꯤ ꯕꯥꯔꯊ ꯁꯥꯔꯇꯤꯐꯤꯀꯦꯠꯁꯦ ꯑꯩꯅ ꯇ꯭ꯔꯪ ꯑꯆꯧꯕꯗ ꯍꯥꯞꯆꯤꯟꯈ꯭ꯔꯦꯅꯦ꯫ ꯑꯗꯣ ꯀꯃꯥꯏꯅ ꯇꯧꯅꯤ ꯈꯪꯗꯦ꯫ ꯁꯦ ꯃꯣꯏ ꯑꯉꯥꯡ ꯄꯣꯛꯄꯗ ꯄꯤꯔꯛꯄ ꯚꯦꯛꯁꯤꯟꯒꯤ ꯀꯥꯔꯠꯇꯨꯅꯦꯕꯀꯣ꯫ ꯑꯁꯤ ꯚꯦꯛꯁꯤꯟꯒꯤ ꯀꯥꯔꯠꯇꯨꯅꯦ꯫ ꯑꯁꯤ ꯑꯣꯏꯅ ꯑꯗꯨꯝ ꯀꯥꯞꯄꯁꯨ ꯌꯥꯒꯗ ꯃꯥꯜꯂꯦ꯫ ꯁꯤ ꯑꯣꯏꯅ ꯀꯥꯞꯄꯒꯦ꯫ ꯑꯁꯤꯁꯤꯅ ꯑꯩꯈꯣꯏ ꯁꯣꯅꯨꯒꯤꯅꯤ, ꯏꯆꯥꯅꯤꯄꯥ ꯑꯍꯟꯒꯤꯅꯤ꯫ ꯃꯥꯁꯤ ꯁꯠꯇꯤꯁꯒꯔꯗ ꯄꯣꯛꯏꯅꯦꯕ꯫ ꯑꯗꯨꯒ ꯁꯤꯗ ꯂꯩꯔꯦ ꯃꯥꯒꯤ ꯗꯦꯠꯁꯦ꯫ ꯑꯁꯤꯅ ꯗꯤꯁꯆꯥꯔꯖ ꯑꯣꯏꯔꯛꯄ, ꯑꯗꯨꯒ ꯑꯁꯤꯅ ꯅꯣꯔꯃꯦꯜ ꯗꯦꯂꯤꯚꯔꯤ ꯏꯔꯦꯀꯣ꯫ ꯑꯩꯈꯣꯏ ꯏꯆꯥꯅꯤꯄꯥ ꯑꯍꯟꯒꯤ ꯋꯦꯠꯁꯦ ꯌꯦꯡꯉꯨ, 3 kg 750 gram. ꯑꯗꯨꯒ ꯑꯩꯈꯣꯏ ꯄꯔꯨꯅꯗꯤ ꯆꯥꯎꯕ ꯍꯦꯜꯂꯦ꯫ ꯑꯩꯈꯣꯏ ꯄꯔꯨꯒꯤ ꯋꯦꯠꯅ 3 kg 840 ꯒ꯭ꯔꯥꯝꯅꯤ꯫ ꯑꯁꯤ ꯑꯣꯏꯅ ꯐꯣꯇꯣ ꯂꯧꯔꯒꯦ, ꯑꯗꯨꯝ ꯌꯥꯔꯅꯤ ꯑꯁꯤꯁꯦ ꯈꯟꯖꯕꯗ꯫ ꯑꯗꯨ ꯃꯌꯥꯝ, ꯑꯩ ꯍꯧꯖꯤꯛ ꯂꯣꯏꯁꯜꯂꯨꯔꯒꯦ, ꯏꯔꯨ ꯊꯣꯛꯇꯅ ꯈꯣꯠꯇꯅ꯫ ꯑꯗꯨ ꯑꯩꯈꯣꯏ ꯄꯔꯨ ꯁꯣꯅꯨꯁꯨ ꯔꯦꯗꯤ ꯑꯣꯏꯔꯦ꯫ ꯄꯔꯨꯁꯦ ꯂꯣꯛ ꯈꯨꯔꯦ꯫ ꯑꯗꯣ ꯑꯦꯌꯥꯔꯄꯣꯔꯠꯇꯗꯤ ꯏꯪꯕꯅꯤꯅ ꯑꯗꯨꯅ ꯐꯨꯔꯤꯠꯁꯦ ꯈꯤꯇꯪ ꯑꯁꯥꯡꯕꯤꯁꯦ ꯑꯣꯏꯅꯅꯦ, ꯑꯂꯨꯝꯕ ꯍꯥꯏꯗꯤ ꯌꯥꯝꯅꯁꯨ ꯑꯊꯥꯕꯕꯨꯗꯤ ꯅꯠꯇꯦꯕ꯫ ꯄꯥꯔꯞ ꯇꯧꯕꯗꯅꯦ, ꯄꯥꯔꯞ ꯇꯧꯕꯗ ꯈꯨꯗꯥꯡ ꯑꯁꯥꯡꯕꯤ ꯑꯃꯃꯝ ꯂꯤꯠꯍꯜꯂꯦ ꯃꯣꯏ ꯑꯅꯤꯁꯦ꯫ ꯑꯗꯣ ꯃꯌꯥꯝ, ꯑꯩꯁꯨ ꯂꯣꯏꯔꯦ꯫ ꯑꯗꯣ ꯑꯩꯒꯤ ꯐꯃꯨꯡꯗ ꯆꯥꯏꯔꯤ ꯃꯌꯥꯝꯁꯦ ꯑꯗꯨꯝ ꯆꯥꯏꯍꯧꯔꯁꯅꯨ꯫ ꯃꯌꯥꯝ ꯆꯠꯂꯝꯗꯥꯏꯅꯤꯅ ꯂꯣꯏ ꯆꯥꯏꯔꯦꯕ, ꯁꯣꯝꯒꯁꯦ ꯂꯣꯏ ꯆꯥꯏꯔꯦ, ꯐꯤꯒ ꯂꯧꯊꯣꯛꯀ ꯂꯧꯁꯤꯟꯒ ꯇꯧꯕꯗꯅꯦ꯫ ꯍꯌꯦꯡ ꯑꯗꯨꯝ ꯂꯥꯛꯑꯒ ꯂꯣꯏꯁꯤꯜꯂꯅꯦꯕ ꯂꯥꯏ ꯇꯤꯟ ꯃꯅꯥ ꯄꯪꯕ꯫ ꯍꯧꯖꯤꯛꯁꯦ ꯑꯩꯈꯣꯏꯒꯤ ꯄꯨꯡ 3:30 ꯈꯔ ꯍꯦꯜꯂꯦ꯫ ꯍꯧꯖꯤꯛ ꯑꯩ ꯀꯦꯕ ꯕꯨꯛ ꯇꯧꯔꯒ ꯆꯠꯂꯅꯤ꯫ ꯀꯦꯕ ꯕꯨꯛ ꯇꯧꯕꯁꯦ ꯃꯤꯅꯤꯠ 2-3ꯃꯨꯛ ꯆꯪꯒꯅꯦꯕ ꯂꯥꯛꯄꯗꯅꯦ꯫ ꯑꯗꯣ ꯂꯥꯛꯄꯗ ꯄꯨꯡ 4ꯃꯨꯛ ꯇꯥꯈ꯭ꯔꯅꯤ꯫ ꯑꯗꯣ ꯌꯧꯕꯗ ꯁꯨꯝ ꯄꯨꯡ 4ꯒ ꯃꯤꯅꯤꯠ 15ꯃꯨꯛ ꯇꯥꯔꯅꯦꯕ꯫ ꯑꯗꯣ ꯑꯗꯨꯝ ꯑꯥꯗ ꯆꯦꯛꯀꯤꯡ ꯇꯧꯕ ꯀꯩꯀ ꯆꯞ ꯆꯥꯅꯔꯅꯤ꯫ ꯑꯗꯣ ꯃꯌꯥꯝ, ꯑꯩ ꯍꯧꯖꯤꯛ ꯕꯨꯛꯀꯤꯡ ꯇꯧꯔꯒꯦ, ꯑꯗꯨꯒ ꯊꯣꯛꯑꯅꯤ ꯑꯩꯈꯣꯏ꯫ ꯑꯁ, ꯑꯩ ꯕꯦꯒꯁꯤꯅ ꯈꯨꯆꯥꯎꯁꯦ ꯀꯃꯥꯏꯅ ꯇꯧꯗꯣꯏꯅꯣ ꯈꯪꯗꯦ꯫ ꯑꯗꯣ ꯎꯕꯦꯔꯗ ꯇꯧꯗꯣꯏꯅꯤ꯫ ꯑꯗꯨ ꯃꯌꯥꯝ, ꯃꯤꯅꯤꯠ 2 ꯃꯇꯨꯡꯗ ꯂꯥꯛꯑꯅꯤ ꯍꯥꯏꯅ ꯀꯟꯐꯥꯔꯝ ꯑꯣꯏꯔꯦ꯫ ꯑꯗꯨ ꯊꯣꯛꯑꯒꯦꯀꯣ ꯑꯩꯈꯣꯏ꯫ ꯀꯩꯅꯣ ꯄꯉꯥꯡꯗ ꯉꯥꯡꯉꯦ ꯑꯩꯈꯣꯏ ꯕꯔꯨꯛ꯫ ꯁꯣꯅꯨꯅ ꯃꯃꯥꯡꯗ꯫ ꯒꯥꯔꯤ ꯐꯪꯅꯔꯦ꯫ ꯑꯗꯣ ꯍꯧꯖꯤꯛ ꯆꯠꯂꯦ ꯑꯦꯌꯥꯔꯄꯣꯔꯠꯇ꯫ ꯑꯗꯣ ꯑꯦꯌꯥꯔꯄꯣꯔꯠ ꯌꯧꯔꯒ ꯑꯃꯨꯛ ꯐꯪꯅꯔꯁꯤꯀꯣ ꯃꯌꯥꯝ꯫ ꯃꯌꯥꯝ, ꯍꯧꯖꯤꯛꯁꯦ 4:30 ꯇꯥꯔꯦ꯫ ꯑꯪꯀꯜ꯫ ꯃꯌꯥꯝ, ꯍꯧꯖꯤꯛꯁꯦ 4:30 ꯇꯥꯔꯦ꯫ ꯑꯩꯅ ꯌꯨꯝꯗꯩ ꯊꯣꯛꯂꯛꯏꯗꯣ ꯄꯨꯡ 4 ꯇꯥꯗ꯭ꯔꯤꯑꯕ꯫ ꯑꯗꯣ ꯑꯣꯂꯥꯅ, ꯀꯦꯕꯅ ꯃꯤꯅꯤꯠ 15ꯃꯨꯛ ꯆꯪꯈ꯭ꯔꯦ꯫ ꯑꯃ ꯀꯦꯟꯁꯦꯜ ꯑꯣꯏꯈꯤꯗꯅꯅꯦ, ꯑꯃꯈꯛ ꯑꯃꯨꯛ ꯇꯧꯔꯦꯕ꯫ ꯑꯗꯨꯒ ꯑꯃꯈꯛ ꯑꯃꯨꯛ ꯇꯧꯔ ꯃꯇꯨꯡꯗ ꯃꯤꯅꯤꯠ 15ꯃꯨꯛ ꯆꯪꯈ꯭ꯔꯦ꯫ ꯑꯗꯣ ꯁꯤꯗ ꯂꯥꯛꯑꯒ ꯑꯩ ꯆꯦꯛꯀꯤꯡ ꯋꯦꯛꯀꯤꯡ ꯇꯧꯕꯗꯅꯦ, ꯑꯗꯨꯒꯤ ꯃꯌꯥꯝꯗ ꯁꯤꯌꯔ ꯇꯧꯕ ꯉꯝꯗ꯭ꯔꯦꯕ꯫ ꯀꯔꯤꯒꯤꯅꯣ ꯍꯥꯏꯗꯤ ꯏꯆꯥ ꯑꯅꯤꯅꯤꯅꯅꯦ, ꯄꯣꯠ ꯆꯩꯗꯨꯒ꯫ ꯑꯗꯣ ꯆꯦꯛꯀꯤꯡ ꯇꯧꯕ, ꯕꯣꯔꯗꯤꯡ ꯄꯥꯁ ꯂꯧꯕꯒꯗꯣ ꯑꯩ ꯃꯌꯥꯝꯗ ꯁꯤꯌꯔ ꯇꯧꯕ ꯉꯝꯗ꯭ꯔꯦꯕ꯫ ꯀꯩꯒꯤꯅꯣ ꯍꯥꯏꯗꯤ ꯑꯉꯥꯡ ꯑꯅꯤꯁꯤꯒ ꯑꯩꯅ ꯚꯤꯗꯤꯑꯣꯗꯣ ꯇꯧꯅ ꯂꯩꯔꯒꯗꯤꯅꯦ, ꯃꯅꯨꯡꯁꯤꯗ ꯑꯩ ꯅꯨꯡꯉꯥꯏꯇ꯭ꯔꯕꯅꯦ꯫ ꯑꯗꯨꯅ ꯑꯩ ꯃꯅꯨꯡꯒꯤꯗꯤ ꯀꯔꯤꯝ ꯇꯧꯍꯧꯗ꯭ꯔꯦ꯫ ꯑꯩ ꯑꯗꯨꯒꯤ ꯃꯇꯨꯡꯗ ꯑꯩꯈꯣꯏ ꯃꯈꯥꯗ ꯀꯨꯝꯊꯔꯛꯑꯦꯕ꯫ ꯑꯩꯈꯣꯏꯁꯦ ꯍꯧꯖꯤꯛ 104 ꯒꯦꯠꯇꯅꯤ ꯐꯝꯃꯤꯁꯦ꯫ ꯑꯗꯨꯒ ꯍꯧꯖꯤꯛꯁꯦ ꯄꯨꯡ ꯉꯟꯕꯨꯗꯤ ꯉꯜꯂꯤꯕꯅꯤꯅ ꯒꯦꯠ ꯍꯥꯡꯗ꯭ꯔꯤꯑꯕ꯫ ꯑꯗꯨꯒ ꯑꯁꯤ ꯄꯤꯔꯒ ꯑꯃꯨꯛ ꯆꯪꯉꯅꯤ꯫ ꯑꯩꯈꯣꯏ ꯄꯔꯨ ꯇꯧꯔꯤꯁꯦ ꯌꯦꯡꯉꯨ꯫ ꯄꯔꯨ, ꯅꯪ ꯀꯥꯏ ꯆꯠꯇꯣꯏꯅꯣ? ꯕꯔꯥ ꯐꯥꯏꯠ꯫ ꯑꯗꯨ ꯀꯥꯏ ꯆꯠꯇꯣꯏꯅꯣꯕ ꯅꯪ? ꯑꯗꯨ ꯅꯪ ꯀꯔꯤ ꯑꯆꯥꯄꯣꯠ ꯆꯥꯏꯅꯣ ꯅꯪ? ꯀꯗꯥꯏꯗꯤ? ꯀꯅꯥꯅ ꯄꯤꯖꯩꯅꯣ ꯅꯪꯉꯣꯟꯗ? ꯑꯁꯤꯒꯗꯅꯦ, CISFꯀꯤ ꯃꯦꯗꯥꯝ ꯑꯃ ꯂꯩꯌꯦꯕ, ꯑꯗꯨꯗꯨꯅ ꯄꯤꯖꯔꯛꯏꯅꯦ ꯑꯩꯈꯣꯏ ꯄꯔꯨꯗ꯫ ꯃꯥꯛꯁꯀ ꯎꯞꯁꯜꯂꯦ ꯃꯥꯗꯤ, ꯑꯗꯨꯒ ꯖꯤꯟ ꯈꯣꯡꯒ꯭ꯔꯥꯎ ꯁꯦꯠꯄꯗꯨꯗ ꯃꯥ ꯈꯪꯍꯧꯗ꯭ꯔꯦꯕ, ꯑꯗꯨꯅ ꯑꯪꯀꯜ ꯍꯥꯏꯔꯤꯕ꯫ ꯒꯦꯠ ꯍꯥꯡꯉ ꯑꯃꯨꯛ ꯆꯪꯉꯅꯤ ꯃꯅꯨꯡꯗ, ꯑꯗꯨꯒ ꯑꯩꯈꯣꯏꯅ ꯊꯨꯡꯗꯣꯏꯁꯦ ꯄꯨꯡ 7ꯇꯅꯤ ꯊꯨꯡꯗꯣꯏꯁꯦ꯫ ꯁꯤ ꯑꯩꯈꯣꯏ ꯁꯤꯜꯆꯔꯒꯤ ꯂꯥꯏꯟꯅꯤ, ꯂꯥꯏꯟ ꯃꯌꯥꯝꯁꯨ ꯎꯕꯁꯤꯗꯅꯦ ꯑꯩ ꯂꯦꯞꯇ꯭ꯔꯤ꯫ ꯑꯗꯨꯒ ꯃꯄꯥꯟꯗ ꯕꯁ ꯂꯩꯔꯦ, ꯕꯁꯁꯦ ꯇꯣꯡꯉꯒ ꯐ꯭ꯂꯥꯏꯠ ꯃꯅꯥꯛꯐꯥꯎ ꯆꯠꯂꯅꯤ꯫ ꯁꯤꯗ ꯑꯩꯒꯤ ꯂꯩꯔꯦ꯫ ꯑꯁꯤꯅ ꯄꯔꯨꯒꯤ, ꯑꯁꯤꯅ ꯁꯣꯅꯨꯒꯤ꯫ ꯁꯣꯅꯨꯒꯤ ꯁꯤꯠ 20D, ꯄꯔꯨꯒꯤꯅ 20E, ꯑꯩꯒꯤꯅ 20F꯫ ꯊꯪꯅꯧꯗꯣꯏꯅꯦ ꯑꯩꯈꯣꯏ ꯑꯍꯨꯝꯃꯛ꯫ ꯃꯤꯁꯤꯡꯁꯦ ꯈꯔ ꯀꯣꯝꯃꯛꯑꯒ ꯑꯩꯁꯨ ꯂꯦꯞꯄꯨꯔꯅꯤ꯫ ꯑꯩꯈꯣꯏ ꯍꯧꯖꯤꯛ ꯕꯁꯇ ꯇꯣꯡꯉꯦ, ꯑꯗꯨꯒ ꯐ꯭ꯂꯥꯏꯠ ꯃꯅꯥꯛꯇ ꯄꯨꯔꯅꯤ ꯕꯁꯅ꯫ ꯃꯌꯥꯝ, ꯑꯩꯈꯣꯏ ꯁꯤꯠ ꯐꯪꯉꯦ꯫ ꯑꯩꯈꯣꯏꯒꯤ ꯁꯤꯠꯁꯦꯅꯦ 20D, 20DEFꯅꯦꯕ, ꯑꯗꯣ ꯐꯪꯉꯦ ꯑꯩꯈꯣꯏ꯫ ꯑꯩꯈꯣꯏ ꯑꯍꯨꯝ ꯄꯨꯟꯅ ꯐꯝꯃꯦ꯫ ꯃꯌꯥꯝꯁꯦ ꯑꯩꯈꯣꯏ ꯑꯍꯨꯝꯒꯤꯅꯦ ꯕ꯭ꯔꯦꯛꯐꯥꯁ ꯄꯤꯔꯝꯃꯤꯅꯦ꯫ ꯄꯔꯨꯁꯨ ꯂꯧꯊꯣꯔꯛꯑꯣꯔꯣ? ꯅꯪ ꯆꯥꯒꯗ꯭ꯔꯣ? ꯆꯥꯔꯣꯏ? ꯍꯥꯎꯔꯤꯔꯥ ꯍꯥꯎꯇ꯭ꯔꯤꯔꯥ ꯆꯤꯛꯄꯒ? ꯅꯪ ꯅꯌꯥꯝꯕꯒꯤ ꯃꯇꯧ ꯇꯝꯃꯤꯔꯣ? ꯃꯅꯥꯀꯣꯡꯁꯦ, ꯅꯥꯀꯣꯡ ꯕꯣꯡ ꯕꯣꯡ, ꯅꯥꯀꯣꯡ ꯕꯣꯡ ꯕꯣꯡ ꯑꯗꯨꯃꯥꯏꯅ ꯂꯥꯎꯈ꯭ꯔꯦꯕ꯫ ꯑꯗꯨꯅ ꯑꯩꯈꯣꯏ ꯕꯔꯨ ꯇꯧꯔꯤꯁꯦ ꯌꯦꯡꯉꯨ꯫ You may use your mobile phones now. On behalf of Captain Naina Roy Chaudhary and the crew of this flight, we would like to thank you for flying with Air India. ꯌꯧꯔꯦ꯫ Look forward to welcome you back. ꯂꯦꯟ ꯑꯣꯏꯔꯦꯕ, ꯑꯗꯨꯅ ꯃꯥ ꯍꯔꯥꯎꯔꯤꯕ꯫ ꯌꯦꯁ ꯀꯥꯏ꯫ ꯃꯄꯥꯟꯗ ꯄꯄꯥ ꯉꯥꯏ ꯂꯩꯔꯝꯃꯅꯤ ꯅꯦꯅꯦꯒ꯫ ꯄꯄꯥ꯫ ꯆꯠꯂꯣ꯫ ꯌꯧꯔꯦ, ꯑꯩꯈꯣꯏ ꯃꯄꯥꯁꯨ ꯑꯥꯗ ꯂꯩꯔꯦ ꯃꯅꯨꯡꯗ, ꯃꯅꯦꯒ꯫ ꯅꯦꯅꯦꯒ ꯄꯄꯥꯒ ꯂꯩꯔꯝ꯫ ꯑꯩꯈꯣꯏꯒꯤ ꯕꯦꯒꯁꯦ ꯁꯦ ꯂꯥꯛꯇꯣꯏꯅꯦ, ꯑꯗꯨꯅ ꯉꯥꯏ ꯂꯩꯔꯦ꯫ ꯈꯪꯗꯦ, ꯕꯦꯒꯀꯁꯦ ꯂꯣꯡꯊꯣꯛꯑ ꯂꯥꯛꯑꯦ꯫ ꯃꯥꯁꯨ ꯌꯨꯝ ꯌꯧꯔꯦ ꯍꯥꯏꯅ ꯂꯣꯡꯊꯣꯔꯛꯑꯕ ꯈꯪꯗꯦ ꯇꯧꯔꯤꯁꯦ꯫ ꯌꯦꯡꯉꯨ꯫ ꯄꯄꯥꯒ ꯃꯅꯦꯒꯁꯦ ꯃꯅꯨꯡ ꯆꯪꯍꯜꯂꯛꯇꯦꯕ, ꯑꯗꯣ ꯑꯁꯤ ꯃꯩꯇꯩꯅꯤ ꯈꯪꯅꯕ ꯑꯃ ꯂꯩ, ꯃꯥꯅ ꯆꯪꯍꯜꯂꯦ ꯃꯅꯨꯡꯗ꯫ ꯑꯣꯏꯃꯥ, ꯑꯩꯈꯣꯏ ꯀꯥꯔ ꯂꯥꯛꯑꯦ꯫ ꯃꯤ ꯃꯃꯥꯏ ꯁꯣꯝꯗ ꯂꯩꯊꯣꯛꯈ꯭ꯔꯦꯅꯦ ꯄꯔꯨꯗꯣ, ꯀꯩꯗꯧꯅꯣꯗꯣ? ꯂꯥꯛꯄ ꯀꯥꯔ ꯊꯧꯒꯠꯂꯦꯍꯦ꯫ ꯀꯅꯥꯅꯣ ꯁꯦ? ꯄꯔꯨ, ꯁꯤ ꯀꯅꯥꯅꯣ ꯁꯦ? ꯁꯤ ꯀꯅꯥꯅꯣ? ꯄꯥꯄꯥ꯫ ꯁꯤ ꯀꯅꯥꯅꯣ? ꯁꯤ ꯀꯅꯥꯅꯣ? ꯗꯤꯁꯄ꯭ꯂꯦꯗꯨꯗꯤ ꯌꯥꯝ ꯐꯖꯔꯦꯅꯦ꯫ ꯌꯨꯝ ꯌꯧꯔꯛꯑꯕꯅꯤꯅ ꯋꯥꯈꯜꯒ ꯅꯨꯡꯉꯥꯏꯔꯦ꯫ ꯋꯥꯈꯜ ꯅꯨꯡꯉꯥꯏꯔꯦ꯫ ꯑꯩ ꯅꯣꯡꯉꯥꯜꯂꯛꯄꯗ ꯑꯍꯤꯡ ꯇꯨꯝꯗꯅ ꯉꯥꯏꯔꯒ꯫ ꯑꯩꯈꯣꯏ ꯑꯁꯥꯝꯒꯤ ꯆꯥ ꯕꯒꯥꯟ꯫ ꯐꯖꯕꯅꯤꯍꯦ ꯁꯤ ꯃꯐꯝꯁꯦ꯫ ꯆꯥ ꯕꯒꯥꯟꯗꯒꯤ ꯐꯣꯇꯣ ꯈꯔ ꯅꯝꯃꯦ꯫ ꯅꯝ ꯂꯣꯏꯔꯒ ꯊꯣꯛꯂꯛꯑꯦ꯫ ꯑꯩꯈꯣꯏ ꯍꯧꯖꯤꯛ ꯑꯃꯨꯛ ꯌꯨꯝ ꯆꯠꯂꯅꯤ꯫ ꯃꯌꯥꯝ, ꯏꯄꯥꯝ ꯌꯧꯔꯛꯑꯦ꯫ ꯑꯩ ꯏꯅꯥꯎꯅꯨꯄꯤ ꯃꯄꯥꯟꯗ ꯂꯦꯞꯅ ꯂꯩꯔꯦ꯫ ꯁꯤ ꯗꯨꯀꯥꯟꯁꯤꯅ ꯑꯩꯈꯣꯏꯒꯤꯅꯦꯕ, ꯑꯗꯩꯗꯤ ꯁꯤ ꯊꯣꯡꯒꯥꯟꯁꯤꯅ ꯌꯨꯝ, ꯑꯩꯈꯣꯏ ꯌꯨꯝ꯫ ꯑꯁꯤ ꯃꯦꯟ ꯁꯣꯔꯣꯛꯅꯦ, ꯑꯗꯨꯒꯗꯩ ꯆꯪꯉꯛꯄꯒ ꯑꯍꯥꯟꯕꯁꯦ ꯈꯦꯃꯥ, ꯑꯩꯈꯣꯏ ꯌꯨꯝ꯫ ꯑꯗꯩꯗꯤ ꯁꯤꯅ ꯈꯦꯃꯥ ꯃꯅꯨꯡ꯫ ꯑꯩꯈꯣꯏ ꯌꯨꯝꯅꯦꯁꯦ꯫ ꯑꯩꯈꯣꯏ ꯃꯥ ꯊꯣꯛꯂꯦ꯫ ꯑꯆꯥꯄꯣꯠꯇꯤ ꯑꯃ ꯄꯨꯔꯛꯇ꯭ꯔꯦ, ꯀꯆꯣꯔꯤ ꯄꯨꯔꯛꯏꯅꯦ, ꯑꯗꯨ ꯆꯥꯔꯅꯤ꯫ ꯑꯁ, ꯌꯨꯝ ꯌꯧꯔꯦ꯫ ꯍꯧꯖꯤꯛ ꯑꯩꯈꯣꯏ ꯃꯥꯒꯤ ꯐꯃꯨꯡꯗꯅꯤ꯫ ꯑꯗꯨꯒ ꯑꯩꯈꯣꯏ ꯃꯥ ꯆꯥ ꯄꯨꯔꯛꯑꯣꯔꯥ ꯍꯥꯏꯅꯤ꯫ ꯆꯥ ꯊꯛꯇꯣꯛꯑꯁꯦ ꯑꯍꯥꯟꯕꯗ꯫ ꯃꯥ ꯄꯨꯔꯤ ꯍꯧ ꯂꯣꯏꯔꯦ ꯍꯥꯏꯅꯦ꯫ ꯑꯩꯅ ꯀꯆꯣꯔꯤꯁꯨ ꯂꯩꯔꯛꯏꯕ, ꯃꯥꯅ ꯄꯨꯔꯤ ꯍꯧ ꯂꯣꯏꯔꯦ꯫ ꯋꯥꯎ, ꯑꯩꯈꯣꯏ ꯏꯃꯥꯅ ꯀꯩꯅꯣ ꯇꯧꯔꯝꯃꯦ, ꯄꯨꯔꯤ ꯍꯧꯔꯝꯃꯦ ꯆꯥꯒ꯫ ꯊꯛꯎꯔꯁꯦ ꯍꯧꯖꯤꯛ꯫ ꯀꯅꯥꯝ ꯂꯩꯇꯦ꯫ ꯁꯤꯁꯦ ꯑꯩ ꯑꯣꯏꯅ ꯊꯛꯇꯣꯛꯑꯒꯦ ꯆꯥꯁꯦ꯫ ꯄꯨꯔꯤ ꯍꯧꯔꯦ, ꯄꯨꯔꯤꯒ ꯆꯥꯒ ꯊꯛꯑꯅꯤ꯫ ꯐ꯭ꯂꯥꯏꯠꯇꯒꯤ ꯀꯩꯅꯣꯗꯣ, ꯕ꯭ꯔꯦꯗꯇꯣ ꯆꯥꯕ ꯀꯩꯅꯣ ꯇꯧꯔꯛꯇꯦꯕ꯫ ꯌꯥꯔꯦ꯫ ꯑꯗꯣ ꯃꯌꯥꯝ, ꯑꯩꯒꯤ ꯚꯤꯗꯤꯑꯣꯁꯦ ꯌꯥꯝꯅ ꯁꯥꯡꯈ꯭ꯔꯅꯤ, ꯑꯗꯣ ꯉꯁꯤꯒꯤꯗꯤ ꯑꯣꯏꯅ ꯃꯇꯥꯡꯁꯤꯗ ꯂꯣꯏꯁꯤꯟꯖꯔꯒꯦ, ꯑꯩꯈꯣꯏ ꯃꯥꯒꯤ ꯆꯥꯒ ꯄꯨꯔꯤꯒꯗ꯫ ꯑꯗꯣ ꯃꯊꯪꯒꯤ ꯚꯤꯗꯤꯑꯣꯗ ꯑꯃꯨꯛ ꯐꯪꯅꯔꯁꯤꯀꯣ꯫ ꯕꯥꯏ꯫